What's up, people? Johnny here again. ꯉꯁꯤꯁꯦ ꯀꯣꯔꯤꯌꯟ ꯑꯦꯟ ꯖꯄꯥꯅꯤꯁꯀꯤ ꯗꯤꯅꯔ ꯑꯩꯈꯣꯏ ꯇꯧꯒꯦ ꯂꯥꯛꯄꯅꯦ꯫ ꯑꯩꯒꯤ ꯋꯥꯏꯐꯅꯦ, ꯕꯤ ꯆꯅꯥꯝ꯫ ꯃꯥꯁꯦ ꯃꯌꯥꯝꯅ ꯑꯩꯒꯤ ꯚꯤꯗꯤꯑꯣꯗ ꯀꯌꯥ ꯌꯥꯎꯔꯛꯇꯦ, ꯑꯗꯣ ꯉꯁꯤꯗꯤ ꯌꯥꯎꯍꯜꯂꯦꯀꯣ꯫ ꯑꯗꯣ ꯑꯩꯈꯣꯏꯅ ꯍꯧꯖꯤꯛ ꯂꯥꯛꯆꯔꯤꯁꯦ ꯎꯃꯥꯃꯤ ꯍꯥꯎꯁ ꯀꯣ, ꯎꯔꯤꯄꯣꯛꯇꯅꯦ꯫ ꯑꯗꯣ ꯑꯩ ꯑꯦꯗ꯭ꯔꯦꯁ ꯀꯩꯀꯩ ꯂꯣꯏꯅꯃꯛ ꯒꯨꯒꯜ ꯃꯦꯞ ꯑꯗꯨꯗ ꯐꯖꯅ ꯂꯣꯏꯅꯃꯛ ꯍꯥꯞꯆꯔꯛꯀꯦꯀꯣ꯫ ꯃꯈꯣꯏꯒꯤꯁꯦ ꯀꯣꯔꯤꯌꯟ ꯑꯦꯟ ꯖꯄꯥꯅꯤꯁꯇ ꯁ꯭ꯄꯦꯁꯤꯌꯦꯂꯥꯏꯁ ꯇꯧꯕꯅꯤ꯫ ꯑꯗꯨꯅ ꯁꯤꯒꯤ ꯗꯤꯁ ꯃꯌꯥꯝꯁꯦ ꯀꯩ ꯍꯥꯏꯇꯥꯔꯦ, ꯄꯥꯝꯕꯤꯔꯒꯗꯤꯀꯣ, ꯑꯩꯈꯣꯏ ꯀꯣꯔꯤꯌꯟ ꯐꯦꯟ, ꯖꯄꯥꯅꯤꯁꯀꯤ ꯑꯩꯈꯣꯏꯒꯤ ꯀꯜꯆꯔꯗ ꯕꯦꯁ ꯇꯧꯕ ꯑꯣꯏꯇꯥꯔꯒꯗꯤ ꯁꯤꯗꯩꯗ ꯑꯝꯇꯪ ꯂꯦꯡꯖꯤꯟꯕꯤꯔꯛꯑꯣ ꯍꯥꯏꯇꯥꯔꯦ꯫ ꯌꯥꯝ ꯃꯑꯣꯡ ꯇꯥꯅꯒ ꯁꯦꯝꯃꯦ ꯁꯤꯒꯤꯁꯦ꯫ ꯑꯩꯈꯣꯏꯒꯤ ꯆꯤꯀꯟ ꯔꯥꯏꯁ ꯕꯣꯜ ꯀꯣ, ꯑꯗꯒꯤ ꯁꯤꯒꯤꯁꯦ ꯅꯥꯔꯨꯇꯣ ꯔꯥꯃꯦꯟ꯫ ꯅꯥꯔꯨꯇꯣ ꯔꯥꯃꯦꯟ ꯍꯥꯏꯀꯣ꯫ ꯑꯩꯗꯤ ꯌꯥꯝ ꯀꯟꯅꯗꯤ ꯈꯪꯗ꯭ꯔꯦ ꯃꯃꯤꯡꯁꯦꯀꯣ ꯑꯁꯦꯡꯕꯒꯤꯗꯤ꯫ ꯑꯗꯨꯒ ꯁꯤꯒꯤꯁꯤꯅ ꯑꯩꯈꯣꯏꯒꯤ ꯀꯌꯥ, ꯀꯤꯝꯕꯥꯞ꯫ ꯀꯤꯝꯕꯥꯞ꯫ ꯁꯤꯅ ꯀꯤꯝꯕꯥꯞ꯫ ꯑꯗꯨꯒ ꯁꯤꯒꯤꯁꯤꯅ ꯀꯣꯔꯟ ꯗꯣꯒ ꯀꯣ꯫ ꯑꯗꯣ ꯁꯤꯒꯤꯁꯦ ꯑꯇꯣꯞꯄ ꯃꯦꯅ꯭ꯌꯨꯁꯨ ꯃꯌꯥꯝ ꯑꯃ ꯂꯩꯀꯣ, ꯃꯦꯅ꯭ꯌꯨꯗꯣ ꯑꯩ ꯂꯣꯏꯅꯃꯛ ꯍꯥꯞꯆꯔꯛꯀꯦ꯫ ꯁꯤꯒꯤꯁꯤꯅ ꯑꯩꯈꯣꯏꯗꯪ ꯈꯤꯇꯪ ꯁ꯭ꯄꯦꯁꯦꯜ ꯑꯣꯏꯅ ꯚꯤꯗꯤꯑꯣꯒꯤ ꯑꯣꯏꯅ ꯑꯩꯈꯣꯏ ꯁꯦꯝꯖꯕꯅꯦ ꯍꯥꯏꯇꯥꯔꯦ꯫ ꯑꯗꯨꯒ ꯆꯥꯕ ꯊꯛꯄꯗꯤ ꯁꯤꯒꯤ ꯃꯈꯣꯏꯒꯤ ꯆꯣꯞꯁ꯭ꯇꯤꯛꯇ ꯆꯥ ꯇꯥꯔꯦ꯫ ꯑꯗꯣ ꯑꯩꯗꯤ ꯍꯩꯇꯦ, ꯑꯩꯗꯤ ꯑꯗꯨꯝ ꯐꯣꯔꯛꯀ ꯁ꯭ꯄꯨꯟꯒ ꯑꯗꯨꯝ ꯆꯥꯖꯔꯒꯦꯀꯣ꯫ ꯑꯗꯣ ꯃꯥꯗꯤ, ꯑꯩ ꯋꯥꯏꯐꯇꯤ ꯍꯩꯕꯅꯦ, ꯃꯥ ꯆꯥꯖꯔꯅꯤ꯫ ꯑꯗꯣ ꯍꯧꯖꯤꯟꯖꯔꯛꯑꯒꯦ꯫ ꯀꯅꯥꯅꯣ ꯈꯪꯕ꯭ꯔꯥ ꯌꯦꯡꯉꯣ꯫ ꯖꯄꯥꯟꯗꯒꯤ ꯑꯦꯂꯤꯁ ꯍꯥꯏꯅ ꯑꯉꯥꯡ ꯃꯆꯥ ꯑꯃ ꯄꯨ ꯂꯥꯛꯑꯦ꯫ こんにちは、皆さん。 ꯎꯃꯥꯃꯤꯒꯤ ꯃꯣꯏꯒꯤ ꯃꯦꯅ꯭ꯌꯨꯁꯦ ꯍꯥꯏꯐꯦꯠ ꯌꯦꯡꯍꯟꯖꯔꯛꯀꯦꯀꯣ꯫ ꯁꯤꯒꯤ ꯃꯣꯏꯒꯤ ꯁꯦꯂꯠ, ꯑꯩꯈꯣꯏꯒꯤ ꯃꯩꯇꯩꯒꯤ ꯗꯤꯁꯁꯨ ꯑꯗꯨꯝ ꯌꯥꯎꯔꯤꯀꯣ, ꯁꯤꯡꯖꯨꯒꯁꯦ ꯑꯗꯨꯝ ꯌꯥꯎꯔꯤ, ꯑꯗꯒꯤ ꯔꯥꯏꯁ ꯕꯣꯜ ꯌꯥꯎꯔꯤꯀꯣ, ꯑꯗꯒꯤ ꯃꯣꯃꯣꯁꯀꯤ ꯑꯥꯏꯇꯦꯝ ꯌꯥꯎꯔꯤꯀꯣ꯫ ꯑꯗꯨꯒ ꯕꯦꯕꯔꯦꯖꯦꯁꯇ ꯑꯩꯈꯣꯏꯒꯤ ꯀꯣꯐꯤ, ꯖꯨꯁ, ꯑꯗꯒꯤ ꯀꯣꯜ ꯗ꯭ꯔꯤꯡ, ꯃꯣꯍꯤꯇꯣ, ꯑꯗꯒꯤ ꯃꯤꯜꯛ ꯁꯦꯛꯀꯨꯝꯕ, ꯑꯥꯏꯁ ꯀ꯭ꯔꯤꯝ, ꯑꯗꯨꯝꯕ ꯖꯄꯥꯅꯤꯁ ꯀꯦꯔꯥꯃꯦꯜ ꯄꯨꯗꯤꯡ ꯑꯁꯨꯝꯕ ꯌꯥꯎꯏꯀꯣ꯫ ꯑꯗꯨꯒ ꯎꯃꯥꯃꯤꯒꯤꯗꯤ ꯃꯦꯟ ꯑꯣꯏꯅ ꯖꯄꯥꯅꯤꯁ ꯑꯦꯟ ꯀꯣꯔꯤꯌꯟꯅꯤꯀꯣ꯫ ꯑꯗꯣ ꯖꯄꯥꯅꯤꯁꯀꯤꯗ ꯑꯩꯈꯣꯏꯒꯤ ꯁꯨꯁꯤ ꯂꯩꯔꯦ, ꯀꯥꯠꯁꯨ ꯂꯩꯔꯦ, ꯑꯗꯒꯤ ꯀꯔꯥꯒꯦ꯫ ꯑꯗꯣ ꯑꯩ ꯄ꯭ꯔꯣꯅꯥꯎꯟꯁꯤꯌꯦꯁꯟꯁꯦ ꯑꯩ ꯁꯣꯏꯕꯁꯨ ꯌꯥꯏꯀꯣ, ꯀꯩꯒꯤꯅꯣꯗꯤ ꯈꯪꯗꯦ ꯍꯥꯏꯇꯥꯔꯦ, ꯇꯁꯦꯡꯅ ꯍꯥꯏꯀꯣ꯫ ꯑꯣꯅꯤꯒꯤꯔꯤ, ꯑꯗꯩ ꯔꯦꯃꯦꯟ, ꯑꯗꯒꯤ ꯗꯦꯡꯒꯣ, ꯇꯦꯝꯄꯣꯔꯥ ꯀꯣ, ꯁꯤꯒꯤ ꯃꯌꯥꯝꯁꯦ ꯂꯩ꯫ ꯑꯗꯨꯒ ꯀꯣꯔꯤꯌꯟꯗ ꯀꯤꯝꯕꯥꯞ, ꯑꯗꯒꯤ ꯆꯥꯖꯥꯡꯌꯣꯟ, ꯕꯤꯕꯤꯝꯕꯥꯞ, ꯑꯗꯨꯒ ꯗꯥꯛꯀꯥꯡꯖꯣꯟ ꯍꯥꯏꯕꯀꯣ, ꯑꯗꯒꯤ ꯕꯨꯜꯒꯣꯒꯤ, ꯀꯤꯝꯆꯤ ꯐ꯭ꯔꯥꯏꯗ ꯔꯥꯏꯁ, ꯀꯣꯔꯟ ꯗꯣꯒ ꯀꯣ꯫ ꯑꯗꯣ ꯁꯤꯒꯤ ꯃꯌꯥꯝꯁꯦ ꯑꯗꯨꯝ ꯂꯩ ꯀꯣ꯫ ꯑꯗꯣ ꯁꯤꯒꯤꯁꯦ ꯑꯗꯨꯝ ꯄꯥꯝꯕꯤꯔꯒꯗꯤ, ꯀꯣꯔꯤꯌꯟ, ꯖꯄꯥꯅꯤꯁ ꯄꯥꯝꯕꯤꯔꯒꯗꯤ ꯁꯤꯒꯤ ꯃꯐꯝꯁꯤꯀꯣ, ꯎꯃꯥꯃꯤ ꯍꯥꯎꯁ ꯍꯥꯏꯁꯤꯗ ꯂꯦꯡꯁꯤꯟꯕꯤꯔꯛꯑꯣ꯫ ꯍꯧꯔꯁꯦ꯫ ꯁꯤ ꯍꯥꯎꯗꯧ ꯃꯥꯜꯂꯦ꯫ ꯀꯩ, ꯅꯥꯔꯨꯇꯣ ꯔꯥꯃꯦꯟ ꯍꯥꯏꯕ ꯁꯤꯁꯦ? ꯁꯤꯅ ꯀꯩꯅꯣ? ꯁꯤꯁꯦ ꯅꯥꯔꯨꯇꯣꯒꯤ ꯃꯥꯒꯤ ꯀꯩꯅꯣꯗꯣ, ꯗꯤꯖꯥꯏꯟꯗꯣ꯫ Okay, okay. ꯁꯤꯁꯦ꯫ ꯁꯤ ꯂꯩ꯫ ꯑꯩ ꯈꯪꯉꯔꯣꯏ ꯁꯤ ꯂꯣꯏꯔꯦ꯫ ꯌꯥꯝ ꯐꯖꯅ ꯇꯧꯋꯦ꯫ ꯇꯥꯊꯣꯛꯈ꯭ꯔꯦ꯫ ꯁꯤ ꯀꯩꯅꯣ ꯑꯃꯨꯕꯁꯦ? ꯑꯗꯨ ꯃꯁꯔꯨꯝ꯫ ꯄꯨꯔꯥ ꯁ꯭ꯃꯣꯀꯤ ꯐ꯭ꯂꯦꯕꯔ ꯇꯧꯔꯒ ꯍꯥꯎꯇ꯭ꯔꯣ? ꯁꯤꯋꯤꯠ ꯀꯣ꯫ ꯁꯤꯋꯤꯠꯁꯤꯗꯤ ꯑꯩ ꯏꯆꯥꯅꯨꯄꯤꯗꯤ ꯄꯦꯀꯦꯠ ꯑꯃꯃꯝ ꯆꯥꯏ ꯑꯃꯨꯛ ꯆꯥꯕꯗ꯫ ꯐꯣꯛꯁꯤ꯫ ꯆꯣꯞꯁ꯭ꯇꯤꯛ ꯄꯤꯔꯛꯎꯔꯣ? ꯆꯣꯞꯁ꯭ꯇꯤꯛ ꯄꯤꯔꯗꯤ ꯑꯗꯨꯝ ꯅꯥꯟꯊꯣꯛ ꯂꯩꯔꯅꯤ, ꯌꯥꯔꯣꯏ꯫ ꯑꯩꯁꯨ ꯍꯩꯇꯦ꯫ ꯃꯥꯟꯕꯅꯦ꯫ ꯄꯣꯔꯛꯁꯤꯗꯤ ꯐꯖꯔꯦ ꯃꯌꯥꯝ꯫ ꯌꯦꯡꯉꯣ ꯇꯨ꯫ ꯍꯥꯎꯋꯦ ꯐꯖꯅ꯫ ꯍꯥꯎꯕ꯭ꯔꯥ? ꯖꯤꯟꯖꯔꯗꯣ꯫ ꯖꯤꯟꯖꯔ? ꯁꯤ ꯖꯤꯟꯖꯔ ꯑꯣꯏꯔ ꯃꯥꯜꯂꯦ꯫ ꯍꯥꯎꯋꯦ꯫ ꯌꯥꯝ ꯍꯥꯎꯋꯦ, ꯆꯥꯎꯁꯦ꯫ ꯃꯣꯏ ꯁꯦꯐꯁꯦ ꯐꯖꯅ ꯍꯩꯔꯦ꯫ ꯉꯥꯏꯈꯣ, ꯁꯤ ꯑꯃ ꯆꯥꯈꯣ꯫ ꯉꯥꯏꯈꯣ, ꯁꯤ ꯑꯃ ꯆꯥꯒꯦ, ꯁꯤ ꯍꯥꯎꯋꯦ꯫ ꯈꯨꯍꯥꯎ ꯑꯃ꯫ ꯈꯔ ꯌꯥꯝ ꯆꯥꯎ꯫ ꯀꯩ, ꯁꯤꯁꯦ ꯇꯦꯔꯤꯌꯥꯀꯤ ꯍꯥꯏꯕ꯭ꯔꯥ? ꯀꯔꯤꯕ? ꯇꯦꯔꯤꯌꯥꯀꯤ ꯍꯥꯏꯕ꯭ꯔꯥ ꯀꯩꯅꯣꯝ ꯍꯥꯏꯕꯅꯦ ꯁꯤ꯫ ꯀꯩꯕ ꯑꯗꯨꯗꯣ? ꯀꯔꯤ ꯁꯣꯁ ꯌꯥꯝ ꯅꯥꯇꯣꯟꯗ ꯀꯥꯕꯗꯣ? ꯅꯥꯇꯣꯟ ꯄꯤꯡ ꯂꯥꯎꯕꯗꯣ꯫ ꯀꯩꯅꯣꯝ ꯍꯥꯏꯕꯅꯦ ꯑꯗꯨꯗꯣ꯫ ꯅꯠꯇꯦ ꯍꯥꯏꯅꯦ, ꯀꯩꯅꯣꯝ ꯍꯥꯏꯕ ꯀꯥꯎꯊꯣꯛꯈ꯭ꯔꯦ꯫ ꯀꯥꯔꯁꯨ ꯅꯨꯡꯉꯥꯏꯌꯦ꯫ ꯍꯥ? ꯅꯥꯇꯣꯟ ꯀꯥꯔꯁꯨ ꯅꯨꯡꯉꯥꯏꯌꯦ꯫ ꯑꯗꯣ ꯁꯤꯒꯤꯗꯤ ꯈꯨꯠꯅ ꯑꯣꯏꯅ ꯂꯧꯔꯒꯦ, ꯁꯥꯎ ꯌꯥꯗꯦ꯫ ꯈꯨꯠꯅ ꯇꯧ, ꯍꯣꯏ꯫ ꯁꯦ ꯃꯌꯥꯝ꯫ ꯑꯩꯁꯦ ꯀꯩꯅꯣ ꯄꯥꯏꯕ ꯍꯩꯇꯦꯕ, ꯆꯣꯞꯁ꯭ꯇꯤꯛ ꯄꯥꯏꯕ ꯍꯩꯇꯦꯕ꯫ ꯑꯩꯁꯨ ꯍꯩꯇꯦ꯫ ꯍꯥꯎꯔꯦ꯫ ꯖꯤꯟꯖꯔꯗꯣ ꯍꯥꯎꯋꯦ꯫ ꯈꯪꯉꯦ, ꯑꯩꯗꯤ ꯁꯤ ꯄꯣꯔꯛꯁꯤꯗꯤ ꯃꯩ ꯇꯥꯔꯦ꯫ ꯀꯩꯕ? ꯄꯣꯔꯛꯁꯤ ꯆꯥꯎ꯫ ꯈꯨꯍꯥꯎ ꯑꯃ꯫ ꯂꯣꯏ ꯆꯥꯊꯣꯛꯏꯔꯣ? ꯈꯔ ꯈꯥꯛꯑꯝꯃꯣ꯫ ꯑꯃꯒ ꯆꯥꯔꯦ, ꯁꯥꯎ ꯌꯥꯗꯦ ꯄꯣꯔꯛꯁꯤꯗꯤ꯫ ꯃꯣꯏꯒꯤ ꯁꯦꯐꯁꯤꯗꯤ ꯃꯌꯥꯝ ꯈꯨꯠ ꯑꯝꯇ ꯃꯍꯥꯎ ꯇꯪꯍꯟꯅꯤꯡꯉꯦ꯫ Japanese and Korean authentic dish ꯄꯥꯝꯃꯒꯗꯤ ꯁꯤ ꯎꯃꯥꯃꯤ ꯍꯥꯎꯁꯁꯤꯗ ꯂꯥꯛꯄ ꯌꯥꯔꯦ꯫ ꯁꯤꯅ rice ball, chicken rice ball ꯀꯣ꯫ ꯑꯁ, ꯂꯣꯏ ꯍꯥꯎꯔꯦ꯫ ꯁꯤꯃ ꯆꯥꯒꯦ꯫ ꯆꯥꯔꯤꯉꯩꯗꯗꯤ ꯋꯥ ꯀꯌꯥ ꯉꯥꯡꯗꯦꯀꯣ ꯁꯥꯎꯔꯗꯤ꯫ ꯍꯥꯎꯕꯗꯤ ꯐꯖꯅ ꯍꯥꯎꯔꯦ꯫ ꯑꯗꯨ ꯆꯥꯕ ꯈꯛꯇ ꯅꯠꯇꯅ ꯃꯈꯣꯏꯒꯤ ꯏꯟꯇꯤꯔꯤꯌꯔ ꯗꯤꯖꯥꯏꯅꯤꯡ, ꯃꯈꯣꯏꯒꯤ ꯔꯦꯁꯇꯨꯔꯦꯟꯁꯤꯒꯤꯀꯣ, ꯑꯗꯨꯝ ꯍꯦꯛ ꯆꯪꯉꯛꯄꯗ ꯑꯗꯨꯝ ꯃꯌꯥꯝ ꯑꯗꯨꯝ ꯎꯕꯤꯔꯅꯤ, ꯌꯥꯝꯅ ꯀꯣꯔꯤꯌꯟ ꯑꯦꯟ ꯖꯄꯥꯅꯤꯁꯀꯤ ꯃꯈꯣꯏꯒꯤ ꯅꯥꯔꯨꯇꯣ ꯃꯥꯡꯒꯥ ꯑꯗꯨꯒꯨꯝꯕ ꯃꯌꯥꯝꯒꯤ ꯊꯤꯝꯗꯀꯣ, ꯆꯦꯔꯤ ꯕ꯭ꯂꯣꯁꯝ ꯐꯖꯕ ꯑꯃꯁꯨ ꯂꯩ ꯃꯅꯨꯡꯗ꯫ ꯑꯗꯨꯁꯨ ꯐꯣꯇꯣ ꯁꯨꯠꯀꯨꯝꯕꯀꯣ, ꯏꯟꯁꯇꯥꯒ꯭ꯔꯥꯝ ꯄꯤꯛꯆꯔ ꯑꯗꯨꯝ ꯁꯦꯝꯕ ꯌꯥꯅꯤ꯫ ꯁꯤꯒꯤ ꯑꯩꯈꯣꯏꯁꯤꯅ ꯑꯃꯨꯛ ꯇꯦꯔꯦꯁꯇꯅꯤ ꯐꯝꯃꯤꯁꯦ꯫ ꯂꯦꯚꯦꯜꯁꯦ ꯃꯈꯥꯗꯁꯨ ꯂꯩꯀꯣ ꯐꯝꯐꯝꯁꯦ, ꯑꯗꯣ ꯃꯅꯨꯡꯗꯁꯨ ꯐꯝꯕ ꯌꯥꯏ ꯅꯣꯡꯒ ꯇꯥꯔꯒꯗꯤ꯫ ꯑꯗꯨꯒ ꯁꯤ ꯆꯥꯔ ꯌꯦꯡꯉꯨ, ꯔꯥꯏꯁ ꯕꯣꯜ꯫ ꯑꯗ ꯅꯣꯡ ꯇꯥꯔꯒꯗꯤ ꯃꯅꯨꯡꯗ ꯐꯝꯒꯗꯧꯕ, ꯑꯗꯨꯒ ꯅꯨꯡꯗꯥꯡꯗꯤ ꯁꯤ ꯃꯄꯥꯟꯗ ꯌꯥꯝꯅ ꯔꯣꯃꯥꯟꯇꯤꯛ ꯑꯣꯏꯅꯒ, ꯔꯣꯃꯥꯟꯇꯤꯛ ꯑꯣꯏꯅꯒꯀꯣ, ꯖꯄꯥꯅꯤꯁꯀꯤ ꯁꯨꯃꯥꯏꯅꯒ ꯀꯣꯔꯤꯌꯟ ꯗꯤꯅꯔꯒ ꯑꯗꯨꯝ ꯆꯥꯔ ꯂꯥꯛꯄ ꯌꯥꯏꯀꯣ꯫ ꯁꯤ ꯂꯩꯔꯦ, ꯎꯔꯤꯄꯣꯛꯇꯅꯤ꯫ ꯑꯗꯣ ꯃꯦꯟ ꯔꯣꯗꯇꯗꯤ ꯅꯠꯇꯦꯀꯣ ꯃꯣꯏꯁꯦ꯫ ꯎꯔꯤꯄꯣꯛꯀꯤ ꯁꯤꯗꯩꯗ ꯔꯣꯕꯔꯠ ꯅꯥꯎꯔꯦꯝꯒꯤ ꯁ꯭ꯇꯨꯗꯤꯑꯣꯒꯤ ꯍꯦꯛ ꯅꯥꯀꯟꯗ ꯃꯅꯨꯡꯗ ꯆꯪꯉꯒ ꯍꯣꯁꯄꯤꯇꯥꯜ ꯑꯃ ꯂꯩꯕꯗꯣ꯫ ꯖ꯭ꯋꯦꯂꯔꯤꯒꯤ ꯅꯥꯀꯟꯗ꯫ ꯒꯣꯝꯇꯤ ꯖ꯭ꯋꯦꯂꯔꯤꯁ ꯊꯤꯕꯤꯔꯛꯑꯣꯀꯣ꯫ ꯒꯣꯝꯇꯤ ꯖ꯭ꯋꯦꯂꯔꯁꯀꯤ ꯍꯦꯛ ꯅꯥꯀꯟꯗ ꯑꯗꯨꯝ ꯂꯩꯔꯦ, ꯕꯤꯜꯗꯤꯡ ꯑꯃ ꯃꯊꯛꯇꯅꯤ ꯂꯩꯔꯤꯁꯦ꯫ ꯑꯗꯣ ꯆꯞ ꯆꯥꯕꯤ ꯑꯦꯗ꯭ꯔꯦꯁꯄꯨꯗꯤ ꯍꯥꯏꯖꯔꯛꯀꯦ꯫ ꯑꯗꯣ ꯂꯩꯔꯛ ꯃꯅꯨꯡꯅꯤꯅ ꯊꯤꯕꯗ ꯈꯤꯇꯪ ꯐꯪꯗꯕꯁꯨ ꯌꯥꯏꯑꯕ꯫ ꯕ꯭ꯂꯦꯟ ꯑꯣꯏ꯫ ꯀꯤꯝꯕꯥꯞ ꯂꯩꯔꯝꯗ꯭ꯔꯦ꯫ ꯀꯠꯈ꯭ꯔꯕ? ꯁꯤꯃ ꯆꯥꯒꯦ ꯑꯗꯣ꯫ ꯑꯣꯟꯅꯁꯦ꯫ ꯉꯥꯏꯈꯣ, ꯁꯤꯒꯤ ꯊꯛꯀꯦ꯫ ꯆꯤꯀꯟꯗꯤ ꯍꯥꯎꯋꯦ꯫ ꯍꯥꯎꯔꯦ꯫ ꯑꯦꯂꯤꯁꯀꯤ ꯅꯝꯕꯔ꯫ ꯁꯤꯅ ꯀꯣꯔꯟ ꯗꯣꯒ ꯀꯣ꯫ ꯅꯪ ꯑꯣꯅꯦꯁ ꯑꯣꯄꯤꯅꯤꯌꯟ ꯀꯃꯥꯏꯅ ꯇꯧꯋꯦ ꯍꯥꯏꯔꯣ? ꯍꯥꯎꯋꯦ꯫ ꯑꯣꯊꯦꯟꯇꯤꯛ ꯑꯣꯏꯌꯦ ꯀꯩꯅꯣꯁꯦ꯫ ꯅꯥꯔꯨꯇꯣꯁꯦ ꯌꯥꯝ ꯐꯖꯅ ꯁꯦꯝꯃꯦ꯫ ꯐꯖꯅ ꯍꯥꯎꯋꯦꯀꯣ? ꯀ꯭ꯋꯥꯟꯇꯤꯇꯤꯁꯨ ꯑꯗꯨꯝ ꯌꯥꯝꯃꯦ꯫ ꯑꯩꯗꯤ ꯄꯥꯝꯖꯔꯦ꯫ ꯑꯗꯣ ꯃꯊꯪ ꯑꯗꯨꯝ ꯁꯤ ꯂꯥꯛ ꯌꯥꯔꯦ ꯆꯥꯕ꯫ ꯆꯧ ꯃꯣꯃꯣ ꯆꯥꯕꯗ ꯁꯤꯗꯣꯔꯦ ꯍꯥꯏꯕ꯫ ꯍꯣꯏ꯫ ꯑꯦꯅꯤ ꯔꯦꯁꯇꯨꯔꯦꯟ ꯆꯠꯄꯗ ꯑꯗꯨꯝ ꯀꯩ ꯍꯥꯏꯇꯥꯔꯦ, ꯃꯣꯃꯣꯒ ꯆꯧꯒ ꯐ꯭ꯔꯥꯏꯗ ꯔꯥꯏꯁ ꯀꯥꯏꯅ ꯑꯗꯨꯝ ꯇꯧ ꯂꯩꯕꯗꯣꯀꯣ꯫ ꯑꯗꯣ ꯑꯇꯣꯞꯄ ꯈꯤꯇꯪ ꯀꯩꯅꯣ, ꯈꯤꯇꯪ ꯚꯦꯔꯥꯏꯇꯤꯁꯨ ꯆꯥꯅꯤꯡꯉꯤꯗꯅꯀꯣ꯫ ꯑꯗꯣ ꯁꯤ ꯂꯥꯛꯄ ꯌꯥꯔꯦ, ꯎꯃꯥꯃꯤ ꯍꯥꯎꯁ꯫ ꯃꯑꯣꯡ ꯌꯥꯝ ꯇꯥꯔꯦ꯫ ꯑꯩꯅ ꯑꯦꯛꯁꯄꯦꯛ ꯇꯧꯔꯝꯕꯗꯨꯗꯒꯤ ꯍꯦꯟꯅ ꯁꯤꯒꯤ ꯗꯤꯁ ꯃꯌꯥꯝꯁꯤꯅ ꯍꯦꯟꯅ ꯑꯦꯛꯁꯤꯗ ꯇꯧꯈ꯭ꯔꯦ ꯍꯥꯏꯇꯥꯔꯦ꯫ ꯑꯩꯒꯤ ꯐꯥꯔꯁꯇ ꯁꯤꯒꯤꯁꯦ, ꯁꯤꯃꯗꯤ ꯌꯥꯝ ꯃꯑꯣꯡ ꯇꯥꯔꯦ꯫ ꯅꯥꯔꯨꯇꯣꯒꯤ ꯊꯤꯝꯒꯤ ꯔꯦꯃꯦꯟ ꯅꯨꯗꯜꯁꯦ ꯌꯥꯝ ꯃꯑꯣꯡ ꯇꯥꯔꯦ꯫ ꯑꯗꯣ ꯃꯦꯅ꯭ꯌꯨꯗꯤ ꯃꯌꯥꯝ ꯌꯥꯎꯔꯤꯀꯣ꯫ ꯁ꯭ꯄꯦꯁꯦꯜ ꯑꯣꯏꯅ ꯑꯩꯈꯣꯏ ꯑꯃꯅꯤꯇꯪ ꯂꯧꯖꯔꯛꯄꯅꯤ꯫ ꯑꯗꯣ ꯌꯥꯔꯦ, ꯄꯣꯁ ꯇꯥꯔꯦ꯫ ꯃꯌꯥꯝꯁꯦ ꯂꯥꯛꯑ ꯆꯥꯕꯤꯌꯨ, ꯌꯥꯝ ꯍꯥꯎꯋꯦ꯫ ꯑꯗꯨ ꯃꯣꯏꯁꯦ ꯅꯧꯅ ꯋꯤꯛ ꯑꯃꯈꯛꯇ ꯉꯥꯏꯔꯤ ꯍꯥꯏꯕ ꯍꯥꯡꯕ, ꯑꯗꯨꯅ ꯈꯪꯅꯗ꯭ꯔꯤꯕꯅꯤꯅ ꯄꯥꯛ ꯂꯥꯛꯇꯦ꯫ ꯑꯗꯨ ꯁꯤꯗ ꯂꯣꯏ ꯂꯥꯛꯑꯒ ꯏꯚꯤꯅꯤꯡ ꯑꯗꯨꯝ ꯍꯦꯡ ꯑꯥꯎꯠ ꯇꯧꯕ ꯐ꯭ꯔꯦꯟꯁ ꯃꯌꯥꯝꯒ ꯑꯗꯨꯃꯥꯏꯅ, ꯑꯗꯨ ꯐꯦꯃꯤꯂꯤ ꯄꯨꯔꯛꯑꯁꯨ ꯌꯥꯔꯦ꯫ ꯍꯣꯝꯂꯤ ꯐꯤꯜ ꯇꯧꯔꯒ ꯌꯨꯝ ꯃꯊꯛꯇ ꯑꯗꯨꯝ ꯇꯧꯕꯅꯤꯅ, ꯑꯗꯨꯒ ꯌꯨꯝꯂꯛꯇꯁꯨ ꯑꯗꯨꯝ ꯂꯩꯌꯦꯕ꯫ ꯑꯗꯨꯅ ꯀꯩꯅꯣ ꯇꯧꯋꯦ, ꯁꯦꯐꯁꯨ ꯑꯣꯏꯕ ꯖꯒꯥ ꯑꯣꯏꯕ, ꯑꯗꯨꯝ ꯂꯥꯛꯄꯤꯌꯣ꯫ ꯍꯥꯏꯗꯤ ꯌꯥꯝꯅ ꯄꯤꯁꯐꯨꯜ ꯑꯣꯏꯕ ꯀꯩꯅꯣꯅꯦ ꯂꯩꯔꯤꯁꯦ, ꯄꯨꯔꯥ ꯑꯦꯟꯚꯥꯏꯔꯟꯃꯦꯟ ꯀꯥꯗꯤ ꯃꯦꯟ ꯔꯣꯗ ꯅꯛꯑꯒꯁꯨ ꯃꯦꯟ ꯔꯣꯗꯀꯤ ꯀꯩ ꯍꯥꯏꯇꯥꯔꯦ, ꯍꯁꯂꯤꯡ ꯕꯁꯂꯤꯡ ꯑꯃꯐꯥꯎ ꯇꯥꯗ꯭ꯔꯦ꯫ ꯑꯗꯨꯅ ꯌꯥꯝ ꯊꯤꯅ ꯅꯨꯡꯉꯥꯏꯅ ꯐꯦꯃꯤꯂꯤ ꯔꯦꯁꯇꯨꯔꯦꯟꯠ ꯑꯣꯏꯅꯀꯣ ꯑꯗꯨꯝ ꯂꯥꯛꯑꯁꯨ ꯌꯥꯔꯦ ꯁꯤꯗꯩꯗꯀꯣ꯫ ꯑꯗꯣ ꯁꯤꯒꯤ ꯔꯤꯚ꯭ꯌꯨꯁꯦ ꯑꯩꯒꯤ ꯑꯣꯅꯦꯁ ꯔꯤꯚ꯭ꯌꯨꯅꯤ, ꯏꯕꯥꯅꯤꯒꯤ ꯑꯣꯅꯦꯁ ꯔꯤꯚ꯭ꯌꯨꯅꯤ꯫ ꯑꯩꯈꯣꯏ ꯍꯥꯎꯇ꯭ꯔꯒꯗꯤ ꯑꯗꯨꯝ ꯍꯥꯎꯇꯦ ꯑꯗꯨꯝ ꯍꯥꯏꯖꯔꯛꯀꯦ꯫ ꯌꯥꯝ ꯊꯤꯅ ꯍꯥꯏꯖꯤꯅꯤꯛꯁꯨ ꯑꯣꯏ, ꯑꯗꯨꯒ ꯃꯈꯣꯏꯁꯤꯗ ꯁꯤꯖꯤꯟꯅꯔꯤꯕ ꯑꯣꯏꯜ ꯃꯌꯥꯝꯁꯤꯁꯨ ꯁꯐꯣꯂꯥ ꯉꯥꯛꯇ ꯁꯤꯖꯤꯟꯅꯩ ꯍꯥꯏꯀꯣ꯫ ꯑꯗꯨꯒ ꯑꯩꯈꯣꯏꯒꯤ ꯃꯣꯔꯅꯤꯡꯒꯤ ꯕ꯭ꯔꯦꯛꯐꯥꯁꯀꯨꯝꯕ ꯇꯧꯕꯗꯁꯨ ꯑꯩꯈꯣꯏꯒꯤ ꯖꯨꯁꯀꯨꯝꯕ, ꯁꯦꯛꯀꯨꯝꯕ, ꯑꯩꯈꯣꯏꯒꯤ ꯕꯤꯠꯔꯨꯠꯀꯨꯝꯕ ꯑꯗꯨꯒꯨꯝꯕ ꯃꯌꯥꯝꯁꯨ ꯑꯗꯨꯝ ꯐꯪꯉꯦ ꯍꯥꯏꯕꯀꯣ꯫ ꯑꯗꯨꯅ ꯌꯥꯝꯅ ꯍꯥꯏꯖꯤꯅꯤꯛ ꯑꯣꯏꯔꯦ, ꯑꯗꯨꯒ ꯌꯥꯝꯅ ꯍꯦꯜꯗꯤꯁꯨ ꯑꯣꯏꯔꯦ ꯆꯥꯕꯗꯀꯣ꯫ ꯑꯗꯨꯅ ꯑꯩꯈꯣꯏꯒꯤ ꯈꯤꯇꯪ ꯍꯦꯜꯊꯇ ꯕꯦꯁ ꯇꯧꯕ ꯑꯣꯏꯅ, ꯀꯩ ꯍꯥꯏꯇꯥꯔꯦ, ꯑꯩꯈꯣꯏꯒꯤ ꯀꯣꯔꯤꯌꯟ ꯑꯦꯟ ꯁꯤꯒꯤ ꯖꯄꯥꯅꯤꯁꯀꯤ ꯑꯩꯈꯣꯏꯒꯤ ꯊꯤꯝ, ꯑꯩꯈꯣꯏꯒꯤ ꯀꯜꯆꯔꯦꯜ ꯑꯣꯏꯕ ꯗꯤꯁꯁꯦ, ꯁꯤꯒꯨꯝꯕ ꯈꯤꯇꯪ ꯑꯦꯛꯁꯄꯤꯔꯤꯌꯦꯟꯁ ꯇꯧꯕꯤꯅꯤꯡꯉꯗꯤ ꯁꯤꯒꯤ ꯎꯃꯥꯃꯤ ꯍꯥꯎꯁꯇ ꯑꯗꯨꯝ ꯂꯦꯡꯁꯤꯟꯕꯤꯔꯣ ꯍꯥꯏꯇꯥꯔꯦ꯫ ꯑꯗꯣ ꯀꯩ ꯍꯥꯏꯅꯤ? ꯉꯁꯥꯏꯒꯤ ꯑꯩꯈꯣꯏꯒꯤ ꯍꯦꯜꯗꯤꯒ ꯍꯥꯏꯔꯒꯀꯣ, ꯑꯇꯣꯞꯄ ꯎꯁꯣꯞꯀꯨꯝꯕ ꯆꯥꯔꯀꯥꯟꯗ ꯑꯩꯈꯣꯏ ꯂꯦꯛꯊꯣꯛꯄ, ꯑꯗꯣ ꯊꯨꯛ ꯊꯨꯛ ꯂꯥꯎꯕꯒꯨꯝꯕ ꯂꯩꯅꯀꯣ, ꯑꯗꯨ ꯁꯤꯒꯨꯝꯕꯗꯗꯤ ꯃꯣꯏꯗꯤ ꯑꯌꯥꯝꯕ ꯑꯣꯏꯜ ꯐ꯭ꯔꯤ ꯑꯌꯥꯝꯕ ꯑꯣꯏꯌꯦꯕ꯫ ꯐ꯭ꯔꯥꯏꯗ ꯆꯤꯛꯀꯟꯒꯨꯝꯕꯗꯤ ꯈꯔꯕꯨꯗꯤ ꯑꯣꯏꯜ ꯍꯥꯞꯄꯦꯀꯣ, ꯑꯇꯩ ꯀꯤꯝꯕꯥꯞꯀꯨꯝꯕꯁꯦ ꯌꯥꯝ ꯍꯦꯜꯗꯤ ꯑꯣꯏ, ꯚꯦꯖꯤꯇꯦꯕꯜꯁꯦ ꯑꯇꯩ ꯑꯗꯨꯒꯨꯝꯕ ꯉꯥꯛꯇ ꯑꯣꯏꯕꯅꯤꯅ, ꯐꯤꯂꯤꯡꯗꯤ ꯑꯣꯏꯔꯒ ꯍꯦꯜꯗꯤ ꯑꯣꯏꯕ꯫ ꯑꯗꯣ ꯑꯉꯥꯡꯁꯨ, ꯑꯗꯩ ꯍꯧꯖꯤꯛꯀꯥꯟ ꯏꯟꯈꯠꯂꯛꯄ ꯃꯌꯥꯝꯁꯨ ꯑꯌꯥꯝꯕ ꯁꯤꯒꯨꯝꯕ ꯉꯥꯛꯇ ꯄꯥꯝꯅꯩꯌꯦꯕ꯫ ꯑꯗꯨꯅ ꯁꯤꯁꯦ ꯑꯩ ꯍꯥꯏꯂꯤ ꯔꯤꯀꯃꯦꯟ ꯇꯧꯋꯦ, ꯑꯩꯅꯁꯨ ꯌꯥꯝ ꯄꯥꯝꯖꯕ꯫ ꯁꯤꯅ ꯖꯖꯥꯡꯃꯤꯌꯣꯟ ꯍꯥꯏ꯫ Black bean noodles. Black bean noodles ꯀꯣ꯫ ꯃꯥꯒꯤ ꯄꯥꯝꯖꯕꯤ, ꯃꯥꯏ ꯐꯦꯚꯔꯦꯠ꯫ ꯑꯩ ꯐꯣꯛ, ꯀꯩꯅꯣꯁꯦ, ꯆꯣꯞꯁ꯭ꯇꯤꯛꯁꯦ ꯍꯩꯇꯦꯕꯀꯣ꯫ ꯀꯃꯥꯏꯅ ꯄꯥꯏꯒꯦ ꯑꯝꯇ ꯌꯦꯡꯒꯦ꯫ ꯑꯣꯀꯦ, ꯁꯨꯃꯥꯏꯅ ꯄꯥꯏꯗꯣꯏꯕ꯫ ꯇꯥꯗꯦ꯫ ꯍꯩꯔꯕꯣ? ꯍꯩꯔꯦ꯫ ꯁꯤꯒꯤ ꯎꯃꯥꯃꯤ ꯍꯥꯎꯁꯀꯤ ꯌꯥꯝ ꯅꯨꯡꯉꯥꯏꯕ ꯑꯃꯅ ꯉꯁꯥꯏꯒꯤ ꯑꯞ ꯇꯨ 31st ꯃꯦ ꯀꯣ, ꯁꯤ 10% ꯗꯤꯁꯀꯥꯎꯟ ꯂꯩꯒꯅꯤ ꯃꯥꯒꯤ ꯕꯤꯜ ꯑꯦꯃꯥꯎꯟꯗꯨꯗꯀꯣ꯫ ꯑꯗꯨꯝ 31st ꯃꯦ ꯐꯥꯎꯒꯤ ꯃꯅꯨꯡꯗ ꯂꯥꯛꯄꯤꯔꯒꯗꯤ ꯗꯤꯁꯀꯥꯎꯟꯁꯨ ꯑꯗꯨꯝ ꯈꯔꯗꯤ ꯑꯗꯨꯝ 10% ꯍꯥꯏꯁꯦ ꯑꯗꯨꯝ ꯌꯥꯝ ꯌꯥꯝꯗꯕ, ꯑꯗꯨꯝ ꯈꯤꯇꯪꯗꯁꯨ ꯅꯨꯡꯉꯥꯏꯅ ꯗꯤꯁꯀꯥꯎꯟꯁꯨ ꯐꯪꯉꯦ ꯈꯣꯠꯂꯤ ꯀꯥꯏ ꯍꯥꯏꯔꯒꯗꯤꯀꯣ꯫ ꯑꯗꯨꯅ ꯂꯦꯡꯁꯤꯟꯕꯤꯔꯣ ꯁꯤꯒꯤ ꯃꯐꯝꯁꯦ꯫ ꯌꯥꯝꯅ ꯅꯨꯡꯉꯥꯏ꯫ ꯑꯩꯒꯤ ꯑꯣꯅꯦꯁ ꯑꯣꯄꯤꯅꯤꯌꯟꯗ ꯑꯗꯨꯝ ꯑꯩ ꯁ꯭ꯇꯥꯔ ꯔꯦꯇꯤꯡ ꯄꯤꯔꯒꯗꯤ 1 ꯇꯨ 5, 5 ꯕꯤꯡ ꯗ ꯃꯦꯛꯁ ꯀꯣ, ꯑꯗꯨꯝ ꯑꯩ 5 ꯁ꯭ꯇꯥꯔ ꯑꯗꯨꯝ ꯄꯤꯖꯒꯦ꯫ ꯂꯣꯀꯦꯁꯟ ꯋꯥꯏꯁ ꯌꯥꯝ ꯅꯛꯑꯦ, ꯎꯔꯤꯄꯣꯛꯂꯣꯝꯗꯒꯤ ꯂꯥꯛꯄꯗ ꯑꯗꯨꯝ ꯍꯣꯁꯄꯤꯇꯥꯜꯒꯤ ꯂꯩꯔꯛꯇ ꯆꯪꯁꯤꯟꯕꯤꯔꯣ ꯌꯥꯔꯦ꯫ ꯑꯗꯨꯒ ꯀꯩꯅꯣꯔꯣꯝꯒꯤ, ꯁꯒꯣꯜꯕꯟ ꯂꯣꯝꯗꯒꯤ ꯂꯥꯛꯀꯦ ꯍꯥꯏꯔꯒꯅ ꯑꯍꯥꯟꯕ ꯊꯣꯡꯗꯣ, ꯊꯣꯡꯗꯨꯗꯒꯤ ꯑꯗꯨꯝ ꯂꯥꯟꯊꯣꯔꯛꯑꯒ ꯑꯗꯨꯝ ꯇꯥꯔꯅꯤꯀꯣ꯫ ꯁꯤꯒꯤꯁꯦ ꯈꯣꯏꯁꯅꯥꯝ ꯂꯩꯀꯥꯏ ꯍꯥꯏꯕ ꯃꯣꯏꯒꯤꯁꯦ꯫ ꯎꯔꯤꯄꯣꯛ ꯈꯣꯏꯁꯅꯥꯝ꯫ ꯎꯔꯤꯄꯣꯛ ꯈꯣꯏꯁꯅꯥꯝ ꯂꯩꯀꯥꯏ ꯍꯥꯏꯕꯅꯦꯕꯀꯣ꯫ ꯑꯗꯣ ꯒꯨꯒꯜ ꯃꯦꯞꯇꯗꯤ ꯌꯥꯎꯗꯤ ꯌꯥꯎꯋꯦ, ꯑꯗꯣ ꯒꯨꯒꯜ ꯃꯦꯞꯁꯦ ꯈꯤꯇꯪ ꯆꯃꯝꯅꯩꯀꯣ ꯂꯣꯀꯦꯁꯟꯁꯦ꯫ ꯑꯗꯨꯅ ꯀꯩꯅꯣꯔꯣꯝꯗꯒꯤ ꯃꯣꯏꯒꯤ ꯎꯔꯤꯄꯣꯛꯂꯣꯝꯗꯒꯤ ꯂꯥꯛꯀꯦ ꯍꯥꯏꯔꯒꯗꯤ ꯍꯣꯁꯄꯤꯇꯥꯜ, ꯔꯣꯕꯔꯠ ꯅꯥꯎꯔꯦꯝꯒꯤ ꯊꯪꯅꯕꯗ ꯍꯣꯁꯄꯤꯇꯥꯜ ꯑꯃ ꯂꯩꯕꯗꯣ, ꯑꯗꯨꯒꯤ ꯂꯩꯔꯛꯇꯣ ꯆꯪꯁꯤꯟꯕꯤꯔꯒ ꯔꯥꯏꯠ ꯊꯦꯛꯑꯒ ꯑꯗꯨꯝ ꯀꯩꯅꯣ ꯍꯥꯏꯀꯣ, ꯉꯁꯥꯏꯒꯤ ꯒꯣꯝꯇꯤ ꯖ꯭ꯋꯦꯂꯔꯤꯅ ꯑꯗꯨꯝ ꯊꯤꯕꯤꯔꯛꯑꯣ ꯎꯔꯤꯄꯣꯛꯇꯀꯣ꯫ ꯑꯗꯨꯒ ꯑꯗꯨꯝ ꯑꯗꯨꯒꯤ ꯍꯦꯛ ꯅꯦꯛꯁ ꯕꯤꯜꯗꯤꯡꯗꯣ ꯃꯊꯛꯇ ꯑꯗꯨꯝ ꯂꯩꯔꯦꯀꯣ꯫ ꯑꯗꯨꯅꯤ꯫ हम लोग भी ꯍꯦꯄꯤ, ꯇꯝꯃꯤ भी ꯍꯦꯄꯤ, ꯑꯗꯨꯅꯤ ꯁꯤꯗꯤꯀꯣ꯫ ꯂꯣꯏꯁꯤꯟꯖꯔꯒꯦ꯫ ꯂꯦꯡꯁꯤꯟꯕꯤꯔꯣ ꯎꯃꯥꯃꯤ ꯍꯥꯎꯁꯁꯦ, ꯂꯣꯏꯅꯕ ꯑꯦꯗ꯭ꯔꯦꯁ ꯀꯩꯀꯩ ꯂꯣꯏ ꯗꯤꯁꯀ꯭ꯔꯤꯞꯁꯟ ꯄꯥꯕ ꯀꯥꯎꯕꯤꯒꯅꯨ꯫ ꯑꯗꯨꯝ ꯁ꯭ꯋꯥꯏꯗꯁꯨ ꯑꯩ ꯑꯗꯨꯝ ꯊꯣꯛꯍꯟꯖꯔꯛꯀꯦꯀꯣ꯫ ꯑꯗꯣ ꯑꯝꯇꯪ ꯇ꯭ꯔꯥꯏ ꯇꯧꯕꯤꯌꯨꯀꯣ, ꯁꯤꯒꯤ ꯖꯄꯥꯅꯤꯁ ꯑꯦꯟ ꯀꯣꯔꯤꯌꯟ ꯑꯣꯊꯦꯟꯇꯤꯛ ꯗꯤꯁꯁꯦ꯫ ꯂꯣꯏꯁꯤꯟꯖꯔꯒꯦ꯫ ꯃꯇꯨꯡꯗ ꯑꯃꯨꯛ ꯅꯨꯡꯉꯥꯏ ꯅꯨꯡꯉꯥꯏꯕ ꯃꯌꯥꯝ ꯑꯃ ꯔꯤꯚ꯭ꯌꯨ ꯇꯧꯖꯔꯛꯈꯤꯒꯦ꯫ ꯑꯗꯨ ꯉꯁꯤꯒꯤ ꯑꯣꯏꯅꯗꯤ ꯕꯥꯏ ꯕꯥꯏ꯫